ꯉꯁꯤꯗꯤ ꯅꯤꯡꯉꯥꯏ ꯈꯔ ꯇꯧꯕ꯭ꯔꯣ, ꯏꯆꯥ ꯊꯣꯏꯕꯤꯁꯦ? ꯍꯥ? ꯑꯗꯨꯗꯤ ꯍꯤꯗꯥꯛ ꯀꯥꯞꯄ ꯆꯠꯂꯨꯔꯁꯤꯀꯣ꯫ ꯑꯗꯨꯒ ꯃꯥꯛꯁꯁꯦ ꯁꯨꯃꯥꯏꯅ ꯎꯞꯄ ꯀꯥꯟꯗꯗꯤ ꯃꯥꯏꯁꯦ ꯑꯅꯣꯞꯁꯦ ꯂꯣꯏꯅꯃꯛ ꯂꯩꯆꯤꯟ ꯊꯥꯖꯤꯜꯂꯒ ꯎꯗꯦꯕ꯫ ꯍꯣꯔꯦꯟ ꯀꯃꯥꯏꯅ ꯇꯧꯗꯣꯏꯅꯣ ꯈꯪꯗꯦ꯫ ꯆꯠꯂꯨꯈꯤꯒꯦ ꯃꯌꯥꯝ꯫ ꯃꯥ ꯉꯁꯤꯗꯤ ꯍꯤꯗꯥꯛ ꯀꯥꯞꯄ ꯈꯔ ꯀꯞꯇꯧ ꯃꯥꯜꯂꯦ, ꯈꯔ ꯁꯤꯡꯉꯛꯑꯕꯅꯤꯅ꯫ ꯉꯥꯃꯨꯛꯇꯤ ꯀꯞꯇꯕꯅꯤ꯫ ꯌꯦꯡꯉꯁꯤ꯫ ꯀꯥꯕꯣꯛ, ꯕꯕꯥꯏ꯫ ꯑꯩ ꯍꯤꯗꯥꯛ ꯀꯥꯞꯄ ꯆꯠꯂꯨꯈꯤꯒꯦ꯫ ꯇꯝꯃꯦ ꯑꯥꯂꯦ ꯇꯨ꯫ ꯌꯥ꯫ ꯃꯥ ꯍꯧꯖꯤꯛ, ꯑꯩꯗꯤ ꯌꯥꯝ ꯅꯣꯛꯅꯤꯡꯉꯦ꯫ ꯃꯥ ꯍꯧꯖꯤꯛ ꯂꯩꯔꯤ ꯐꯤꯕꯝꯁꯦ ꯍꯜꯂꯛꯄꯗ ꯁꯨꯃꯥꯏꯅ ꯂꯩꯔꯔꯣꯏ ꯈꯟꯕꯗ꯫ ꯂꯩꯒꯗ꯭ꯔꯣ ꯏꯆꯥ ꯊꯣꯏꯕꯤ? ꯂꯩꯅꯤ ꯍꯥꯏꯌꯣ, ꯀꯞꯄꯤꯔꯣꯏ ꯍꯥꯏꯌꯣ꯫ ꯆꯠꯂꯁꯤꯀꯣ ꯏꯆꯥ ꯊꯣꯏꯕꯤ, ꯆꯠꯂꯁꯤꯀꯣ꯫ ꯑꯩꯁꯨ ꯁꯨꯃꯥꯏꯅ ꯇꯧꯔ ꯁꯥꯏꯀꯜ ꯇꯧꯔ ꯆꯠꯅꯤꯡꯉꯦ ꯍꯥꯏꯕ, ꯁꯨꯃꯥꯏꯅ ꯊꯧꯔꯒ꯫ ꯍꯧꯒꯠꯂꯣ, ꯌꯧꯔꯦ꯫ ꯇꯨꯝ ꯂꯩꯌꯦ꯫ ꯁꯤ ꯑꯩꯒꯤ ꯕꯦꯒ꯫ ꯑꯩ ꯃꯤ ꯂꯥꯛꯑꯅꯤ, ꯉꯥꯏꯍꯜꯂꯝꯃꯣ꯫ ꯑꯌꯨꯛ ꯉꯟꯇꯥ ꯍꯧꯒꯠꯂ ꯊꯣꯛꯂꯛꯄꯒꯤ ꯈ꯭ꯋꯥꯏꯗꯒꯤ ꯑꯩꯉꯣꯟꯗ ꯄ꯭ꯔꯣꯕ꯭ꯂꯦꯝ ꯑꯣꯏꯕꯁꯦ ꯁꯤꯅꯤ꯫ ꯃꯥꯂꯦꯝꯒꯤ ꯈ꯭ꯋꯥꯏꯗꯒꯤ ꯂꯨꯝꯕ ꯄꯣꯠꯁꯛ ꯑꯃꯅꯤ ꯑꯩꯅ ꯄꯨꯔ ꯂꯥꯛꯄꯗꯣ꯫ ꯑꯗꯨꯒ ꯌꯥꯝ ꯅꯨꯡꯉꯥꯏ, ꯃꯈꯣꯏ ꯌꯥꯝ ꯐꯖꯅ ꯂꯩꯔꯝꯃꯦ꯫ ꯑꯗꯨꯒ ꯇꯣ ꯃꯅꯨꯡꯗ ꯃꯤ ꯀꯅꯥꯝꯇ ꯉꯥꯏꯍꯟꯗꯦ꯫ ꯁꯤꯁꯦ ꯑꯩ ꯃꯃꯥꯡꯗꯁꯨ ꯍꯥꯏꯖꯕꯗꯨꯅꯦ, ꯇꯥꯛꯌꯦꯜ ꯀꯣꯂꯣꯝ ꯂꯩꯀꯥꯏꯗꯅꯦꯕ꯫ ꯁꯤꯗ ꯁꯥꯏꯟꯕꯣꯔꯗ ꯀꯩꯀꯥꯁꯨ ꯂꯩꯔꯦ, ꯑꯗꯨꯒ ꯈꯣꯡꯅꯥꯡ ꯑꯃ ꯍꯧꯕꯅꯦꯕ꯫ ꯃꯈꯣꯏꯒꯤ ꯁꯤꯒꯤ ꯌꯥꯝ ꯅꯨꯡꯉꯥꯏꯕꯁꯦ, ꯃꯈꯣꯏꯒꯤ ꯑꯩꯈꯣꯏ ꯄꯦꯔꯦꯟꯁ ꯂꯥꯛꯏꯕ ꯈꯣꯠꯂꯤꯕ ꯃꯌꯥꯝꯁꯦ, ꯄꯦꯔꯦꯟꯁ ꯑꯃꯈꯛ ꯆꯪꯉꯒ ꯃꯈꯣꯏꯒꯤ ꯀꯥꯔꯗꯁꯦ ꯄꯤꯁꯜꯂꯨꯔꯅꯦꯕꯀꯣ꯫ ꯀꯥꯔꯗꯁꯦ ꯄꯤꯁꯜꯂꯨꯔꯀꯥꯟꯗ ꯀꯥꯔꯗꯇꯨꯗ ꯌꯥꯎꯕ ꯐꯣꯟ ꯅꯝꯕꯔꯁꯤꯗ ꯀꯣꯜ ꯇꯧꯔꯛꯇꯣꯏꯅꯦꯕ꯫ ꯑꯗꯨꯒ ꯑꯩꯈꯣꯏꯅ ꯁꯨꯃꯥꯏꯅ ꯒꯥꯔꯤꯁꯤꯗ ꯉꯥꯏꯔ ꯂꯩꯗꯣꯏꯅꯦꯕꯀꯣ꯫ ꯑꯗꯨꯏꯗꯤ ꯑꯃꯒ ꯑꯃꯒꯗꯣ ꯃꯤꯛꯁ ꯇꯧꯁꯤꯟꯅꯕꯗꯣ ꯇꯧꯗ꯭ꯔꯦꯗꯅꯀꯣ꯫ ꯍꯧꯖꯤꯛꯀꯤ ꯀꯔꯦꯟ ꯑꯩꯈꯣꯏ ꯁꯤꯆꯨꯋꯦꯁꯟꯁꯤꯒ ꯃꯇꯨꯡ ꯏꯟꯅ ꯃꯌꯥꯝꯁꯨ ꯒꯥꯔꯤ ꯃꯅꯨꯡꯗ ꯂꯣꯏꯅꯃꯛ ꯉꯥꯏꯔ ꯉꯥꯏꯔ ꯂꯣꯏ ꯂꯩꯅꯩꯁꯦ꯫ ꯌꯥ, ꯇꯨꯝ ꯍꯧꯒꯠꯂꯛꯄꯩ ꯃꯪꯉꯤꯔꯣ ꯅꯪꯗꯨꯕꯣ? ꯍꯥ? ꯆꯪꯉꯁꯤ ꯂꯥꯛꯑꯣ꯫ ꯑꯗꯨꯒ ꯑꯩꯅ ꯃꯃꯥꯡꯒꯤ ꯚꯤꯗꯤꯑꯣꯗ ꯍꯥꯏꯕꯗꯨꯗꯣ, ꯁꯨꯃꯥꯏꯅ ꯂꯣꯀꯦꯜ ꯑꯩꯈꯣꯏꯒꯤ ꯍꯦꯟꯖꯥꯡ ꯅꯥꯄꯤ ꯌꯣꯟꯕꯁꯦ, ꯁꯤꯗꯤ ꯐꯖꯅ ꯁꯤꯠꯂꯝꯒꯗꯕ ꯃꯥꯜꯂꯦ꯫ ꯀꯣ, ꯀꯀꯥꯁꯦ ꯍꯌꯦꯡ ꯅꯪ ꯈꯪꯅꯕ꯫ ꯇꯨ, ꯀꯀꯥꯁꯦ ꯌꯦꯡꯉꯨ ꯇꯨ꯫ ꯍꯩꯃꯥ꯫ ꯑꯝꯇ ꯅꯣꯛꯁꯜꯂꯨꯗꯅ ꯀꯀꯥꯗ꯫ ꯑꯝꯇ ꯅꯣꯛꯁꯜꯂꯣ꯫ ꯑꯗꯨ ꯀꯀꯥꯗ ꯍꯥꯏ ꯇꯧꯁꯜꯂꯣ꯫ ꯀꯀꯥ ꯍꯥꯏ꯫ ꯃꯌꯥꯝ ꯀꯞꯄꯤꯁꯦ ꯅꯪꯗꯤ ꯀꯞꯄꯛꯀꯅꯨꯀꯣ꯫ ꯁꯤ ꯑꯗꯨꯝ ꯊꯝꯃꯣ꯫ ꯁꯦꯅꯤꯇꯥꯏꯖꯔ ꯍꯥꯟꯅ ꯇꯧꯒꯗ꯭ꯔꯥ? ꯐꯤꯁꯤꯅꯦ ꯀꯩꯅꯣ ꯊꯝꯃꯒ꯫ ꯊꯝꯃꯣ꯫ ꯏꯆꯥ ꯊꯣꯏꯕꯤꯁꯦ ꯀꯌꯥꯝ ꯆꯥꯎꯔꯒꯦ ꯌꯦꯡꯒꯤꯁꯦ꯫ ꯀꯞꯀꯅꯨꯀꯣ, ꯅꯨꯡꯉꯥꯏꯕꯅꯤꯀꯣ ꯁꯦ꯫ ꯏꯃꯥ ꯏꯄꯦꯝꯃ, 6.53꯫ ꯌꯥꯝ ꯆꯥꯎꯔꯦ, ꯌꯥꯔꯦ ꯂꯥꯎ꯫ ꯀꯩꯅꯣ ꯑꯗꯨꯗꯤ? ꯍꯣꯏ꯫ ꯃꯤꯠ ꯁꯤꯡꯉꯦ, ꯃꯤꯠ ꯁꯤꯡꯉꯦ꯫ ꯃꯤꯠ ꯁꯤꯡꯉꯦꯕ꯫ ꯍꯩꯃꯥ꯫ ꯍꯣꯏ, ꯍꯧꯒꯠꯂꯣ꯫ ꯍꯤꯗꯥꯛ ꯀꯥꯞꯇꯣꯔꯦꯀꯣ꯫ ꯐꯩꯒꯟꯗ ꯀꯥꯞꯇꯣꯏꯔꯥ? ꯎꯏꯒꯤꯅꯣꯃꯤ ꯅꯪꯕꯣ? ꯁꯨꯃꯥꯏꯅ ꯇꯥꯛꯄ ꯌꯥꯒꯗ꯭ꯔꯥ? ꯌꯥꯒꯗ꯭ꯔꯣ? ꯅꯪ ꯂꯧꯊꯣꯛꯁꯤꯔꯥ? ꯁꯤ ꯇꯤꯡꯍꯟꯗꯣꯏ ꯅꯠꯇ꯭ꯔꯥ? ꯁꯨꯃꯥꯏꯅ? ꯄꯥꯈꯠꯂꯤꯁꯦ꯫ ꯌꯥꯗꯦꯀꯣ, ꯌꯥꯗꯦꯀꯣ꯫ ꯆꯦꯆꯦ ꯍꯣꯏ ꯃꯌꯥꯝ ꯀꯞꯄꯤꯁꯦ ꯌꯦꯡꯉꯨ꯫ ꯆꯦꯆꯦ ꯍꯣꯏ, ꯗꯗꯥ ꯍꯣꯏ ꯃꯌꯥꯝ ꯀꯞꯄꯤꯁꯦ ꯌꯦꯡꯉꯨ꯫ ꯅꯥꯗꯦꯀꯣ, ꯅꯥꯗꯕꯅꯤꯀꯣ꯫ ꯅꯥꯗꯕ ꯍꯤꯗꯥꯛꯅꯤ ꯁꯤꯗꯤ꯫ ꯀꯔꯤꯝ ꯅꯥꯕꯤꯗꯦ꯫ ꯀꯔꯤꯝ ꯅꯥꯕꯤꯗꯦ꯫ ꯑꯩ꯫ ꯀꯔꯤꯝ ꯅꯥꯕꯤꯗꯦ꯫ ꯂꯣꯏꯔꯦ꯫ ꯀꯩ ꯅꯥꯒꯦ ꯁꯤꯕꯣ? ꯑꯣ꯫ ꯃꯁꯥ ꯀꯟꯕꯤꯅꯤ ꯇꯣ꯫ ꯄꯦꯔꯤꯁꯦ ꯌꯦꯡꯉꯨꯀꯣ꯫ ꯃꯁꯥ ꯀꯟꯕꯤꯅꯤꯀꯣ꯫ ꯐꯈ꯭ꯔꯦꯀꯣ꯫ ꯅꯥꯕ ꯐꯈ꯭ꯔꯦꯀꯣ꯫ ꯃꯁꯥ ꯀꯞꯄ ꯀꯜꯂꯤꯍꯦ꯫ ꯂꯣꯏꯔꯕꯣ ꯅꯪ? ꯋꯥ꯫ ꯃꯁꯥ ꯀꯜꯂꯤꯍꯦ꯫ ꯃꯔꯝ ꯌꯥꯝ ꯃꯣꯛꯑꯦ꯫ ꯍꯥꯟꯅ ꯀꯥꯞꯇꯣꯏꯔꯣ? ꯃꯥꯏꯁꯦ ꯅꯞꯁꯟꯕꯤꯗꯣꯏꯔꯣ? ꯌꯥ꯫ ꯃꯃꯥ ꯎꯔ ꯃꯃꯥꯗ ꯌꯦꯡꯉ ꯈꯪꯉꯤꯔꯣ? ꯑꯣ, ꯑꯣ꯫ ꯑꯣ, ꯂꯣꯏꯔꯦ꯫ ꯑꯦ, ꯁꯣꯝꯗ ꯑꯣꯟꯊꯣꯛꯄꯤꯔꯣ, ꯁꯣꯝꯗ ꯑꯣꯟꯊꯣꯛꯄꯤꯔꯣ꯫ ꯌꯥ꯫ ꯅꯥꯕꯤꯗꯦꯀꯣ? ꯏꯁ, ꯅꯥꯕꯤꯗꯦ꯫ ꯇꯨ, ꯀꯩꯝ ꯅꯥꯗꯕꯅꯤ ꯇꯨ꯫ ꯌꯦꯡꯉꯨ ꯇꯨ꯫ ꯆꯠꯊꯕꯤ꯫ ꯑꯣꯏ, ꯀꯩꯅꯣ ꯁꯤꯗꯤ? ꯑꯦ, ꯅꯥꯕꯤꯗꯦ, ꯅꯥꯕꯤꯗꯦ꯫ ꯑꯦ, ꯑꯦ, ꯅꯥꯕ꯭ꯔꯥꯅꯦ ꯁꯤꯕꯣ? ꯀꯥꯏ ꯅꯥꯏꯕ? ꯂꯣꯏꯔꯦ, ꯏꯃꯥ꯫ ꯂꯣꯏꯔꯦ꯫ ꯅꯥꯁꯨ ꯅꯥꯗꯅ, ꯅꯥꯁꯨ ꯅꯥꯗꯅ, ꯏꯁ, ꯏꯁ꯫ ꯅꯥꯁꯨ ꯅꯥꯗꯅ꯫ ꯅꯥꯗꯕꯤꯗ ꯀꯞꯁꯟꯅꯩ꯫ ꯀꯩꯅꯣ ꯃꯥꯏ ꯈꯨꯀꯞꯁꯤꯗꯤ ꯂꯣꯏꯈ꯭ꯔꯦ꯫ ꯃꯔꯝ ꯃꯣꯛꯏꯀꯣ? ꯃꯔꯝ ꯃꯣꯛꯏ꯫ ꯃꯔꯝ ꯃꯣꯛꯏ꯫ 6.5꯫ 53꯫ 6.53꯫ ꯃꯃꯥꯒ ꯂꯩꯔꯣꯀꯣ꯫ ꯃꯃꯥꯒ ꯂꯩꯔꯣꯀꯣ꯫ ꯑꯥꯗ ꯕꯥꯏ ꯕꯥꯏ ꯇꯧ꯫ ꯀꯀꯥ ꯆꯠꯂꯒꯦꯀꯣ꯫ ꯕꯥꯏ ꯕꯥꯏ, ꯕꯥꯏ ꯕꯥꯏ꯫ ꯂꯥꯎ, ꯊꯣꯛꯑꯁꯤ ꯂꯥꯎ꯫ ꯀꯥꯏꯗꯅꯦ ꯊꯣꯛꯑꯁꯤ? ꯃꯔꯝ ꯃꯣꯛꯏꯗ, ꯏꯆꯥ ꯊꯣꯏꯕꯤꯗ ꯀꯞꯄꯤꯗꯦꯀꯣ꯫ ꯇꯧꯔ ꯇꯣꯛꯈ꯭ꯔꯦꯃꯤ꯫ ꯃꯔꯝ ꯌꯥꯝ ꯃꯣꯛꯏ꯫ ꯍꯌꯦꯡꯋꯥꯏ ꯆꯥꯎꯔꯁꯨ ꯅꯤꯡꯁꯤꯡꯉꯨꯀꯣ ꯁꯦ, ꯅꯥꯗꯕꯅꯤꯀꯣ꯫ ꯈꯪꯉꯕ? ꯅꯪ ꯍꯌꯦꯡꯋꯥꯏ ꯆꯥꯎꯔꯀꯥꯟꯗꯗꯤ ꯈꯪꯕ꯭ꯔꯥ, ꯅꯥꯅꯤ ꯅꯥꯅꯤ ꯇꯧꯔꯛꯇꯣꯏꯅꯦꯕꯀꯣ꯫ ꯍꯧꯖꯤꯛ ꯗꯗꯥ ꯑꯃ ꯇꯧꯍꯧꯕꯗꯣ꯫ ꯎꯞꯁꯟꯂꯣ꯫ ꯎꯞꯁꯜꯂꯨꯅꯨ, ꯃꯤ ꯎꯞꯄꯨꯅꯨ ꯍꯥꯏꯗꯨꯗꯤ ꯉꯥꯛꯇꯪ꯫ ꯗꯗꯥ ꯑꯃ ꯍꯧꯖꯤꯛ ꯀꯞꯍꯧꯕꯗꯣ ꯅꯪꯗꯤ ꯇꯧꯗꯅꯕꯀꯣ꯫ ꯁꯤ ꯅꯤꯡꯁꯤꯡꯉꯨꯀꯣ ꯁꯤꯗ꯫ ꯄꯄꯥꯒ ꯇꯧꯔꯒ꯫ ꯑꯩ, ꯀꯩ ꯂꯣꯛ ꯈꯨꯔꯩꯁꯦ ꯀꯩꯒꯤꯅꯣ? ꯌꯨꯝ ꯍꯜꯂꯁꯤꯀꯣ꯫ ꯃꯌꯥꯝ, ꯁꯤꯁꯦ ꯇꯥꯛꯌꯦꯜ ꯀꯣꯂꯣꯝ ꯂꯩꯀꯥꯏꯗ꯫ ꯑꯗꯨꯒ ꯂꯣꯀꯦꯁꯟ ꯈꯪꯒꯦ ꯍꯥꯏꯔꯒꯗꯤ ꯁꯨꯃꯥꯏꯅ ꯑꯩꯈꯣꯏꯒꯤ ꯈꯣꯡꯅꯥꯡ ꯄꯥꯝꯕꯤ ꯑꯃ ꯂꯩꯕꯅꯦ, ꯑꯗꯨꯒ ꯕꯤꯜꯗꯤꯡꯁꯦ ꯁꯨꯃꯥꯏꯅ ꯂꯩꯕꯅꯦ, ꯃꯊꯛꯇ ꯖꯤꯡꯒ ꯀꯨꯞꯄꯅꯦ꯫ ꯑꯗꯨꯒ ꯁꯤꯁꯦ ꯏꯝꯃ꯭ꯌꯨꯅꯥꯏꯖꯦꯁꯟꯒꯤꯗꯤ ꯁꯟꯗꯦ ꯈꯨꯗꯤꯡꯒꯤ ꯍꯥꯡꯉꯦ ꯍꯥꯏ꯫ ꯑꯗꯨꯒ ꯄꯨꯡ ꯀꯌꯥꯗ? 8ꯗꯒꯤ 10ꯐꯥꯎ ꯑꯣꯏ ꯃꯥꯜꯂꯦꯀꯣ꯫ 7ꯇꯩ 10ꯐꯥꯎ ꯑꯗꯨꯃꯥꯏꯅ ꯑꯣꯏ ꯃꯥꯜꯂꯦ꯫ ꯑꯗꯣ ꯉꯟꯅ ꯂꯥꯛꯑꯒꯗꯤ ꯑꯗꯨꯝ ꯐꯖꯅ ꯑꯗꯨꯝ ꯀꯣꯝꯅ ꯑꯗꯨꯝ ꯌꯦꯡ ꯐꯪꯉꯦ꯫ ꯑꯩꯈꯣꯏꯁꯨ ꯐꯖꯅ ꯉꯁꯤꯗꯤ ꯀꯣꯝꯃꯦ꯫ ꯉꯟꯅ ꯂꯥꯛꯄꯒꯤ ꯑꯋꯥꯕꯅ ꯑꯩ ꯉꯁꯥꯏ ꯚꯤꯗꯤꯑꯣꯗ ꯌꯥꯎꯈꯤꯕꯗꯣ꯫ ꯑꯗꯨꯒ ꯍꯟꯗꯛꯀꯤ ꯂꯣꯛꯗꯥꯎꯟ ꯀꯩꯀꯥ ꯂꯥꯛꯄꯁꯤꯒꯤ ꯀꯥꯟꯅꯕꯁꯦ, ꯑꯇꯩ ꯕꯤꯖꯤꯅꯦꯁꯀꯤꯗꯤ ꯈꯪꯗꯦ, ꯑꯗꯨ ꯂꯣꯀꯦꯜ ꯕꯤꯖꯤꯅꯦꯁꯇ ꯑꯩꯈꯣꯏ ꯍꯦꯟꯖꯥꯡ ꯅꯥꯄꯤꯒꯨꯝꯕ ꯑꯣꯏꯔꯣ, ꯑꯇꯣꯞꯄ ꯑꯗꯨꯃꯥꯏꯅ ꯑꯗꯨꯝꯕ ꯕꯤꯖꯤꯅꯦꯁꯇꯗꯤꯀꯣ, ꯈꯔ ꯂꯩꯀꯥꯏ ꯂꯩꯀꯥꯏꯗ ꯐꯝꯕ ꯍꯦꯟꯒꯠꯂꯛꯄ ꯃꯥꯜꯂꯦ꯫ ꯗꯨꯀꯥꯟ ꯃꯆꯥ ꯃꯆꯥ ꯃꯌꯥꯝ ꯑꯃꯀꯣ꯫ ꯑꯗꯨꯗꯤ ꯑꯃꯔꯣꯝꯗ ꯀꯥꯟꯅꯕ꯭ꯔꯥꯅ ꯈꯜꯂꯦ ꯑꯩꯅ꯫ ꯑꯩꯒꯤ ꯃꯣꯠꯅꯤꯀꯣ ꯁꯤꯁꯦ꯫ ꯑꯩꯅ ꯄꯔꯁꯇ 5000ꯗꯩ ꯍꯦꯟꯅ ꯌꯥꯎꯗꯦ, ꯄꯩꯁꯥ ꯈꯔꯒ ꯄꯨꯈꯤꯁꯤꯅ ꯍꯥꯏꯕꯅꯦ꯫ ꯃꯥꯅ ꯌꯥꯔꯅꯤ, ꯄꯨꯗ꯭ꯔꯁꯨ ꯌꯥꯔꯅꯤ, ꯃꯃꯥꯡꯗ ꯆꯪꯈꯤꯕ ꯄꯩꯁꯥꯗꯨꯗꯩ ꯍꯟꯊꯅꯤꯅ ꯍꯥꯏꯅꯦꯕ꯫ ꯑꯗꯨꯒ ꯍꯟꯗꯛ ꯍꯧꯖꯤꯛ ꯀꯥꯞꯄꯗꯣ 5750 ꯆꯪꯉꯦꯕꯀꯣ, ꯑꯦꯃꯥꯎꯟꯁꯦ꯫ ꯑꯗ ꯉꯁꯥꯏ ꯑꯩꯅ ꯍꯥꯏꯕꯗꯣ ꯄꯨꯔꯛꯑꯝꯗ꯭ꯔꯦ꯫ ꯃꯥꯅꯗꯤ "ꯑꯁ, ꯄꯨꯔꯛꯑꯅꯨ ꯌꯥꯔꯦ, ꯄꯨꯔꯛꯑꯅꯨ ꯌꯥꯔꯦ" ꯍꯥꯏꯅ꯫ ꯑꯁ, ꯑꯩꯅ ꯈꯤꯇꯪꯗ ꯑꯣꯏꯔꯁꯨ ꯍꯦꯟꯅ ꯄꯥꯏꯈꯤꯁꯦ ꯍꯥꯏꯕ, ꯁꯦꯐ ꯑꯣꯏꯅꯦꯕ꯫ ꯍꯥꯟꯅ ꯁꯨꯃꯥꯏꯅ ꯄꯣꯠꯐꯝ ꯂꯩꯔꯝꯕ ꯅꯠꯇꯦꯕꯀꯣ꯫ ꯑꯗꯣ ꯍꯧꯖꯤꯛ ꯃꯌꯥꯝ ꯄꯣꯠꯐꯝ ꯐꯝꯃꯦ꯫ ꯑꯗꯣ ꯁꯤ ꯑꯃꯔꯣꯝꯗꯗꯤ ꯂꯥꯞꯅ ꯍꯥꯟꯅꯗꯒꯤ ꯑꯗꯨꯝ ꯐꯝꯕꯤꯕ ꯑꯣꯏꯔꯝꯕꯁꯨ ꯌꯥꯏꯕ꯫ ꯑꯗꯣ ꯑꯇꯣꯞꯄ ꯃꯐꯝ ꯑꯇꯩꯗ ꯆꯠꯂꯒ ꯐꯝꯕꯗꯣ ꯍꯧꯖꯤꯛꯅ ꯑꯃꯨꯛ ꯃꯐꯝꯁꯦ ꯃꯣꯏꯒꯤ ꯑꯅꯛꯄ ꯀꯟꯚꯤꯅꯤꯌꯦꯟ ꯑꯣꯏꯕ ꯖꯒꯥꯗ ꯑꯣꯏꯅ ꯑꯃꯨꯛ ꯐꯝꯕ ꯃꯥꯜꯂꯦ꯫ ꯃꯌꯥꯝ ꯐꯝꯅꯔꯦ ꯁꯤꯗꯩꯁꯤꯗ, ꯃꯌꯥꯝꯁꯦ ꯂꯩꯅꯔꯦ꯫ ꯇꯦꯂꯪꯀꯥ ꯑꯃ ꯄꯜ ꯂꯩꯔꯦ ꯁꯤ ꯈꯣꯡꯅꯥꯡ ꯃꯊꯛꯁꯤꯗ꯫ ꯐꯖꯅ ꯅꯥꯟꯊꯣꯛꯑ ꯇꯨꯝꯊꯔꯛꯄ ꯋꯥꯅꯤ ꯃꯥ꯫ ꯒ꯭ꯔꯣ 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 ꯀꯩꯅꯣ ꯃꯈꯣꯟ ꯊꯣꯛꯂꯛꯑꯦꯕ, ꯁꯤ ꯉꯥꯏꯍꯥꯛꯇꯤ ꯌꯥꯏꯑꯕ꯫ ꯃꯌꯥꯝ, ꯉꯁꯤ ꯚꯤꯗꯤꯑꯣꯁꯤꯗꯤ ꯏꯝꯃ꯭ꯌꯨꯅꯥꯏꯖꯦꯁꯟ ꯁꯦꯟꯇꯔꯗꯨꯗ ꯆꯠꯂꯨꯕꯒꯤ ꯚꯤꯗꯤꯑꯣ ꯃꯇꯦꯛ ꯑꯃꯈꯛꯇꯅꯦ꯫ ꯃꯃꯥꯡꯒꯤ ꯚꯤꯗꯤꯑꯣ ꯑꯩꯅ ꯁꯦꯝꯖꯈꯤꯕ ꯀꯥꯟꯗ ꯀꯗꯥꯏꯗꯅꯣ ꯀꯩ, ꯑꯗꯩꯗꯤ ꯂꯨꯄꯥ ꯀꯌꯥ ꯆꯪꯉꯤ, ꯆꯞ ꯆꯥꯕꯗꯣ ꯑꯗꯨ ꯍꯥꯏꯖꯍꯧꯗ꯭ꯔꯦ꯫ ꯑꯗꯨꯅ ꯍꯟꯗꯛꯀꯤ ꯚꯤꯗꯤꯑꯣꯁꯤꯗ ꯁꯦꯝꯖꯔꯛꯄꯅꯤ꯫ ꯑꯗꯣ ꯃꯌꯥꯝ, ꯀꯣꯔꯣꯅꯥꯁꯦ ꯑꯩꯈꯣꯏ ꯀ꯭ꯌꯣꯔ ꯂꯩꯇ꯭ꯔꯤ, ꯚꯦꯛꯁꯤꯟ ꯂꯩꯇ꯭ꯔꯤ꯫ ꯑꯗꯨꯅ ꯁꯦꯅꯤꯇꯥꯏꯖꯔ ꯄꯨꯔꯒ ꯆꯠꯄꯤꯌꯨ, ꯑꯗꯩ ꯃꯥꯛꯁ ꯎꯞꯄꯤꯌꯨ, ꯑꯗꯨꯒ ꯀꯦꯌꯔ ꯐꯖꯅ ꯂꯧꯕꯤꯌꯨ ꯃꯌꯥꯝ꯫ ꯑꯗꯣ ꯑꯩꯒꯤ ꯃꯣꯠꯇꯗꯤ ꯑꯩꯈꯣꯏꯅ ꯆꯠꯂꯨꯕ ꯃꯐꯝꯗꯣ, ꯃꯈꯣꯏꯒꯤ ꯃꯦꯀꯥꯅꯤꯖꯝꯗꯣ ꯑꯗꯨ ꯌꯥꯝꯅ ꯁꯦꯐ ꯑꯣꯏꯕ꯭ꯔꯥꯅ ꯈꯜꯂꯦ꯫ ꯑꯩꯈꯣꯏ ꯀꯥꯔꯠꯇꯣ ꯄꯤꯁꯜꯂꯝꯃꯒ, ꯑꯗꯩ ꯃꯄꯥꯟꯗ ꯏꯁꯥ ꯏꯁꯥꯒꯤ ꯒꯥꯔꯤꯗ ꯉꯥꯏꯍꯜꯂꯒ, ꯑꯗꯨꯒ ꯑꯩꯈꯣꯏ ꯇꯔꯟ ꯌꯧꯔꯦ ꯍꯥꯏꯔ ꯀꯥꯟꯗ ꯀꯣꯜ ꯇꯧꯔ ꯀꯧꯕꯤꯔꯒ ꯑꯗꯨꯃꯥꯏꯅ ꯇꯧꯕꯗꯣ ꯌꯥꯝ ꯐꯕ ꯃꯦꯀꯥꯅꯤꯖꯝꯅꯦꯅ ꯑꯩ ꯈꯜꯂꯦ꯫ ꯃꯌꯥꯝꯁꯨ ꯆꯦꯛꯁꯤꯟꯅ ꯂꯩꯕꯤꯌꯣ꯫ ꯉꯁꯤꯒꯤꯗꯤ ꯕꯥꯏ ꯕꯥꯏ꯫ ꯌꯨꯝ ꯌꯧꯕꯒ ꯃꯤꯠ ꯁꯤꯡꯉꯦ꯫ ꯅꯥꯗꯤ ꯀꯣꯏ ꯆꯠꯊꯣꯏꯕꯤ, ꯍꯌꯦꯡ ꯆꯥꯎꯔꯀꯥꯟꯗꯁꯨ ꯅꯤꯡꯁꯤꯡꯉꯨꯀꯣ꯫